Hai mẹ nong sibu kamai to bi ge ai di adre hey. Nong am ni mita bo isik ti khana baga. Ai ji to gum la khom khang de bi da dum le le ge suji. Ai no upai le ti sa khom da bagi. Kami la sin ba de pi rani. Nga sik ka khom da de bi kami ti ma sa. Inta ho da bi nga si nong an ba de gi lai ba du na adum Namita kidore huji kay upai lai adubu nga sikka amena sin bajiga tawraga thongtharage labuk ta ju pale as na tang lo thoge da satin ge so sara jan ha me dine tu butu ka dai ho ge ko ni am pan bani ma ngam me ge pat khaja lo chang pale ni kati pure nei se nang sanab yaw ri ba yaw din ai yaw din ma ni pi adu phone to biro na hai bani he ayuk sana da bagi na sana bi la ke ni da ke bin am ta phone to bi ta ba ai kuin di yaw ro ni si kun khap yaw ro ani na tang ka to ro di ba ba le te pat la ga loi ke le me pingulam da bu ti am khowe bu ko अभी दूसरा फिश का भी मिले हुए अभी दूसरा सुबह दिन कोना ने दूसरा नासिक का काम कोई संधर है नोंग सिना लेपतना सुम चूरबनीना मांगोनजे इसिंग हाइगलगा इसिंग जे तुम तुंगजला लैरेबा हाइदे अखोई मांगोनजे नाकन अनि जु खादेबको मैगे अहुम खादे हाइतारे अदुदुना इसिंग जे तुम हाइजलगा इमुंग नोंदा खितंग नमजनबदो अदुमाइन तवेबा अखोई मांगोनजे सुम अहनजिंगना नमजनबा फैना खितंग अमनबदो अदुदुना सुम इसिंगदुना यामजलागदी थोंजी मपान यौगी हेता तौरेबा अदुनने इसिंजिंग हालेगा मु सेटली सुलेबतबनिना को मु सेटली ngasi अहुमरि लाक सुरेबा इन सेटली से सेटबी नोंग हांगा सिलगेना थंबदो याबो ओइद्रेबा लेले तबी नुमिचुबा मा दुम चुरबनिना को अदुना इमुंग यौसलके तौरेबा हाइदि इसिंगदुना सुम थानगलांगना चेनथोकम द लैत्रबनिना अदुना दुम सेटलग लैरबने हेजिंग सी अदुना खंगदि तोबम लाफं खंगदेबा इसाजे बोरिंग याम चुये नोंग तो हाइदि हाक चुरमगा जम चुरगा हांगी बोइदि फाबा अदु नुमिचुबा चुरगा लैबसि तोबम लाफं खंगदबि इसाजे नुंगाइते केमतसु थबइंगांग हाइदि तौद्रेना चथोकसु तल्ले थबक चौबसु तल्ले अदुना इमुंग मांगोन सो नाइरगा दम लैरेदना अदुना मियाम बोरिंग याम चुरे हे नोंग से लेपतबिदा दम चुरगा लैरे लबु सिंसे लौ उबा याबि चांगदबुदि ओइरकदरबा माले अदुबु लौ उबा याबा हाइसे सिं सावरादि केम काना रैदिनिबा सिरि सुम चुरादि मिजिंसे अवाबा नंगक्तो माले सिं सावसलागा को पाखल ऐसिदे दम लेपतबिदा खापा लावगा यावदबिदा यामना मबुक मरा तपना सुले लेपतबि चु लैरे दुगा लोइना आइगि हिंगोन सिसु आइगि चुरी जिंजे इसिंग नाखना छलागा पोसिंजे लोय पसलकदबा माले तो इदि कहीं छुले लेपतेबा ngasi nong ni jo dum lai ri nong kali si chang na ra ni pha khat le kui sai bu di chao ro doi da ni yu tong no bu da yam na wai da na ko miyam na ai se kai sana ge na hang bu do ai aerobic sana bane ba ko do koi yum da ne ba dum sana ise to ba da na te ba koi dum sana ni ba mi kha dum pajana dum sana bane ba अदनेदो अखोई योंगी संगोई मथक से सानाबने से संगोई जिद ओइ मथकने बसी से खा से लैरे देसानु पी रसी नुंग दिन अखोई युक सानाद्रेबा अयुक सानादबदि सानु पी ओइ नुंग दिन सानाबने सानु पी सानु पी ममाने बिसिंग तौरगा मोइ नुंग दिन साना इन सेनरांग अम नोंग सिजलगा लैरबा नों तौरे नमथिगे
ꯑꯗꯨꯗꯨꯒ ꯃꯣꯏ ꯁꯥꯟꯅꯕꯗ ꯑꯩꯁꯦ ꯉꯁꯤꯁꯦ ꯑꯌꯨꯛ ꯑꯩꯈꯣꯏ ꯁꯥꯟꯅꯗꯕꯒꯤ ꯅꯨꯃꯤꯠ ꯅꯤꯅꯤ ꯁꯨꯔꯦꯕ ꯑꯩꯈꯣꯏꯁꯦ ꯁꯥꯟꯅꯗꯕ ꯅꯣꯡ ꯆꯨꯃꯟꯕꯒꯤ ꯑꯗꯨꯝ ꯂꯥꯛꯅꯗꯕꯗꯣ ꯑꯩꯅ ꯇꯣꯛꯊꯣꯛꯑꯁꯤꯗ ꯅꯨꯃꯤꯠ ꯅꯤꯅꯤ ꯍꯨꯝꯅꯤ ꯂꯦꯞꯊꯣꯛꯑꯦꯕꯀꯣ ꯅꯤꯅꯤ ꯁꯨꯔꯦꯕ ꯑꯗꯨꯗꯨꯅꯦ ꯑꯗꯣ ꯏꯆꯥꯅꯨꯄꯤ ꯁꯥꯟꯅꯕꯗ ꯌꯥꯎꯁꯟꯗꯣꯏꯅꯦꯕ ꯑꯩꯁꯦ ꯑꯗꯣ ꯅꯣꯡꯃ ꯐꯖꯅ ꯅꯝꯃꯛꯀꯦ ꯚꯤꯗꯤꯑꯣꯁꯦ ꯍꯥꯏꯗꯤ ꯃꯊꯪ ꯃꯅꯥꯎ ꯅꯥꯏꯅ ꯑꯩꯈꯣꯏꯒꯤ ꯀꯩꯅꯣ ꯑꯦꯔꯣꯕꯤꯛꯀꯤ ꯁꯥꯟꯅꯕ ꯑꯗꯒꯤ ꯌꯣꯒꯥ ꯁꯥꯟꯅꯕ ꯃꯦꯗꯤꯇꯦꯁꯟ ꯇꯧꯕ ꯁ꯭ꯇ꯭ꯔꯦꯆꯤꯡ ꯇꯧꯕ ꯑꯗꯨꯒꯨꯝꯕ ꯃꯌꯥꯝꯗꯣ ꯃꯊꯪ ꯅꯝꯃꯛꯀꯦꯕꯀꯣ ꯑꯗꯨꯒ ꯉꯁꯤꯗꯤ ꯅꯝꯃꯨꯕ ꯌꯥꯔꯣꯏꯕ ꯃꯣꯏꯗꯤ ꯚꯤꯗꯤꯑꯣ ꯅꯝꯁꯦ ꯌꯥꯗꯦꯕ ꯁꯥꯎꯔꯛꯀꯅꯦꯕ ꯑꯗꯨ ꯉꯁꯤꯗꯤ ꯅꯝꯃꯔꯣꯏꯒꯦ ꯅꯣꯡꯃ ꯅꯝꯃꯛꯀꯦ ꯑꯩꯈꯣꯏꯒꯤ ꯌꯥꯝ ꯍꯩ ꯔꯥ ꯃꯌꯥꯝꯁꯦ ꯁꯨꯃꯥꯡꯁꯤꯗ ꯇꯞꯇꯥꯏ ꯍꯧꯕꯤꯅꯦꯕ ꯍꯩꯅꯧꯁꯦ ꯁꯣꯝ ꯁꯥꯏꯗꯇꯁꯨ ꯁꯤꯗꯁꯨ ꯄꯥꯝꯕꯤ ꯑꯅꯤꯅꯦꯕ ꯍꯧꯔꯤꯁꯦ ꯃꯊꯛꯇꯒꯤ ꯁꯨꯃꯥꯏꯅ ꯂꯣꯏ ꯍꯦꯛꯄ ꯌꯥꯗꯣꯏꯅꯤ ꯅꯨꯡꯉꯥꯏꯕꯖꯥꯠꯅꯤ ꯑꯁꯤꯗꯁꯨ ꯍꯧꯔꯤꯁꯦ ꯑꯁꯤꯁꯨ ꯍꯩꯅꯧꯅꯦꯕ ꯁꯥꯟꯅꯐꯝꯒꯤ ꯑꯁꯤꯒꯤ ꯊꯣꯡ ꯑꯃ ꯂꯩꯖꯩ ꯁꯤ ꯁꯨꯝ ꯊꯣꯛꯑ ꯍꯦꯛ ꯌꯥꯗꯣꯏꯅꯦꯕ ꯑꯗꯨꯅꯦ ꯑꯗꯣ ꯍꯩ ꯔꯥ ꯍꯧꯕꯁꯦ ꯅꯨꯡꯗꯤ ꯌꯥꯝ ꯅꯨꯡꯉꯥꯏꯌꯦꯕꯀꯣ ꯅꯨꯡꯗꯤ ꯌꯥꯝ ꯅꯨꯡꯉꯥꯏ ꯎ ꯋꯥ ꯍꯧꯕ ꯑꯗꯨꯒ ꯁꯤꯠꯄ ꯁꯦꯡꯕꯗꯤ ꯌꯥꯝ ꯋꯥꯏ ꯑꯗꯨꯕꯨ ꯋꯥꯅꯤꯡ ꯋꯥꯖꯁꯅꯨ ꯅꯠꯇ꯭ꯔꯥ ꯑꯗꯨꯅ ꯑꯩꯗꯤ ꯃꯁꯥ ꯌꯥꯟꯕ ꯍꯦꯛ ꯄꯥꯝꯃꯨꯗꯅꯅꯦ ꯃꯁꯥ ꯌꯥꯟꯊꯠꯀꯦ ꯇꯧꯕꯁꯦ ꯄꯥꯝꯃꯨꯗꯅ ꯑꯗꯨꯝ ꯁꯥꯎꯗꯣꯏꯅꯦꯕ ꯑꯩꯗꯤ ꯍꯥꯏꯗꯤ ꯑꯗꯨꯝ ꯄꯨꯡꯉꯒ ꯑꯗꯨꯝ ꯂꯩꯖꯁꯅꯨ ꯋꯥꯔꯁꯨ ꯑꯩ ꯑꯗꯨꯝ ꯋꯥꯖꯕꯅꯤ ꯅꯠꯇ꯭ꯔꯥ ꯑꯗꯨ ꯋꯥꯅꯤꯡ ꯋꯥꯖꯁꯅꯨ ꯑꯩꯗꯨꯗꯤ ꯌꯥꯝꯅ ꯄꯥꯝꯖꯩ ꯑꯩꯗꯤ ꯄꯪꯍꯧꯗ ꯍꯧꯖꯅꯨ ꯁꯤꯅꯤ ꯊꯥꯖꯤꯟꯕꯁꯨ ꯑꯗꯨꯝ ꯂꯦꯞꯇꯦ ꯑꯗꯨꯗꯤ ꯃꯌꯥꯝ ꯑꯩ ꯍꯧꯖꯤꯛ ꯉꯥꯛꯇꯪ ꯁꯥꯟꯅꯔꯛꯈꯤꯒꯦ ꯀꯩꯅꯣ ꯃꯣꯏ ꯏꯁꯩꯁꯦ ꯌꯥꯝ ꯇꯞꯅ ꯊꯥꯏꯗꯅ ꯁꯤꯁꯦ ꯑꯩꯈꯣꯏ ꯍꯩꯅꯧꯕꯅ ꯃꯌꯥꯝꯁꯦ ꯅꯣꯡꯁꯤꯅ ꯅꯨꯃꯤꯠ ꯇꯥꯕ ꯁꯨꯝ ꯃꯥꯜꯍꯜꯂ ꯂꯩꯔꯦꯗ ꯀꯥꯈꯠꯂꯦ ꯁꯪꯒꯣꯏ ꯃꯊꯛꯇ ꯀꯥꯈꯠꯂꯦ ꯇꯨꯇꯨꯕ ꯅꯪꯅ ꯑꯗꯨꯝ ꯁꯪꯗꯣꯏꯅꯦ ꯑꯗꯥꯏꯗ ꯇꯨꯕ ꯃꯣꯏꯁꯦ ꯄꯥꯏ ꯂꯩꯔꯦ ꯇꯨꯕ ꯀꯩꯅꯣ ꯅꯣꯏ ꯌꯥꯝ ꯇꯞ ꯊꯥꯏꯅ ꯀꯩꯅꯣ ꯉꯁꯤ ꯀꯩꯅꯣ ꯂꯥꯛꯇ꯭ꯔꯕꯣ ꯑꯣ ꯋꯥꯁꯟꯅꯈ꯭ꯔꯦ ꯃꯥ ꯑꯣ ꯃꯥ ꯁꯥꯟꯅꯗ꯭ꯔꯁꯨ ꯌꯥꯕ ꯃꯑꯣꯡꯗ ꯂꯩꯔꯦ ꯑꯣꯀꯦ ꯌꯥꯝ ꯐꯩ ꯇꯣꯡꯒꯦ ꯀꯩꯅꯣ ꯈꯣꯡꯎꯞ ꯂꯩꯇꯤꯌꯦ ꯑꯗꯨ ꯅꯠꯇꯕꯗꯤ ꯀꯩꯅꯣ ꯅꯪꯅ ꯏꯃꯨꯡꯗ ꯑꯃꯨꯛ ꯄꯨꯁꯟꯈ꯭ꯔꯕꯕ ꯀꯩꯅꯣ ꯍꯥꯏꯁꯤꯕꯣ ꯅꯪꯅ ꯏꯁ ꯂꯩꯔꯤꯁꯤꯕꯣ ꯍꯥ ꯃꯣꯖꯥꯒ ꯇꯣꯡꯉꯔꯣꯏꯗ ꯉꯁꯤꯗꯤ ꯑꯩ ꯀꯨꯏꯅꯁꯨ ꯁꯥꯟꯅꯕ ꯌꯥꯎꯔꯣꯏ ꯚꯤꯗꯤꯑꯣ ꯅꯝꯃꯦ ꯄꯥꯈꯠꯂꯦ ꯃꯣꯏꯒꯁꯦ ꯂꯝꯕꯤꯗꯀꯅꯣ ꯍꯥꯏ ꯌꯥꯝ ꯇꯞꯄꯦ ꯅꯣꯏ ꯊꯥꯏꯗꯣ ꯕꯤꯠ ꯂꯩꯗꯧ ꯃꯥꯟꯗꯦꯍꯦ ꯀꯗꯥꯏ ꯍꯨꯃꯥꯡꯒ ꯇꯥꯗꯧ ꯃꯥꯟꯗꯦꯗ ꯅꯣꯏ ꯃꯑꯣꯡꯗꯨꯗꯤ ꯁ꯭ꯂꯣ ꯀꯗꯥꯏꯗꯒꯤ ꯀꯩꯅꯣ ꯇꯧ ꯂꯩꯕꯤꯁꯤꯗ ꯁꯤꯔꯣꯟ ꯇꯧꯔꯒ ꯉꯥꯡꯅꯕꯩ ꯃꯑꯣꯡꯗ ꯂꯩꯔꯦ ꯅꯣꯏ ꯋꯥ ꯉꯥꯡꯅꯕꯒ ꯇꯥꯔꯣꯏꯗꯕꯅꯦꯕ ꯍꯦꯛꯇ ꯃ꯭ꯌꯨꯖꯤꯛꯅ ꯉꯥꯏꯍꯥꯛꯇꯪ ꯍꯨꯃꯥꯡ ꯂꯧꯊꯣꯛꯄ ꯑꯣꯏꯅ ꯁꯥꯟꯅꯕꯤꯔꯨꯔꯦ ꯏꯔꯨꯁꯨ ꯂꯨꯖꯊꯣꯛꯎꯔꯦ ꯑꯗꯨꯒ ꯀꯩꯅꯣꯁꯨ ꯁꯝꯁꯤꯁꯨ ꯉꯥꯏꯍꯥꯛ ꯀꯪꯍꯜꯂꯨꯔꯦ ꯑꯗꯨꯗꯣ ꯅꯨꯃꯤꯠꯁꯨ ꯇꯥꯔꯛꯀꯗꯧꯔꯦ ꯀꯩꯗꯧꯔꯨꯅꯤ ꯅꯣꯡꯁꯨ ꯑꯗꯨꯝ ꯁꯨꯡꯂꯦꯞ ꯂꯦꯞꯇꯦ ꯆꯥꯛ ꯊꯣꯡꯗꯣꯛꯑꯒ ꯉꯟꯅ ꯆꯥꯊꯣꯛꯄ ꯑꯗꯨꯒ ꯇꯨꯝꯕ ꯁꯤ ꯅꯠꯇꯅ ꯎꯄꯥꯏ ꯂꯩꯇ꯭ꯔꯦ ꯃꯌꯥꯝ ꯅꯣꯡ ꯆꯨꯕꯁꯤꯗꯤ ꯅꯠꯇ꯭ꯔꯥ ꯑꯗꯨꯅ ꯚꯤꯗꯤꯑꯣꯁꯦ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯀꯥꯏꯅꯔꯁꯦ ꯃꯌꯥꯝ ꯕꯥꯏ